ꯂꯤꯄꯨꯟ ꯆꯦꯅꯦꯜꯕꯨ ꯃꯤꯠꯌꯦꯡ ꯇꯥꯕꯤꯔꯤꯕ ꯈ꯭ꯋꯥꯏ ꯇꯔꯥꯕꯨ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯔꯤ꯫ ꯏꯔꯝꯗꯝꯒꯤ ꯑꯣꯏꯕ ꯐꯨꯡꯒꯥ ꯋꯥꯔꯤ, ꯂꯣꯏꯅꯅ ꯇꯣꯉꯥꯟ ꯇꯣꯉꯥꯟꯕ ꯐꯨꯔꯨꯞ ꯀꯥꯡꯂꯨꯞꯀꯤ ꯋꯥꯔꯤ ꯃꯆꯥ ꯀꯌꯥ ꯑꯃ ꯆꯦꯅꯦꯜ ꯑꯁꯤꯅ ꯃꯤꯌꯥꯝꯗ ꯂꯦꯞꯄ ꯂꯩꯇꯅ ꯈꯨꯗꯣꯜ ꯇꯝꯖꯔꯤ꯫ ꯂꯣꯏꯅꯅ ꯆꯦꯅꯦꯜ ꯑꯁꯤꯕꯨ ꯍꯦꯟꯅ ꯃꯄꯨꯡ ꯐꯥꯅꯕꯒꯤꯗꯃꯛꯇ ꯑꯗꯣꯝ ꯑꯗꯣꯝꯒꯤ ꯊꯧꯖꯥꯜ ꯅꯤꯖꯔꯤ꯫ ꯊꯥꯏꯅ ꯃꯃꯥꯡꯉꯩꯗ ꯇꯣꯟꯗꯥꯡ ꯑꯃꯗꯤ ꯇꯦꯛꯄꯤ ꯀꯧꯕ ꯃꯇꯩ ꯃꯅꯥꯎ ꯑꯃ ꯂꯩꯔꯝꯃꯤ꯫ ꯇꯣꯟꯗꯥꯡ ꯑꯃꯗꯤ ꯇꯦꯛꯄꯤ ꯃꯈꯣꯏ ꯑꯅꯤꯒꯤ ꯃꯆꯥꯅꯨꯄꯥ ꯇꯣꯂꯦꯟ ꯇꯣꯝꯄꯣꯛ ꯀꯧꯕ ꯃꯇꯣꯝꯇ ꯄꯣꯛꯄ ꯃꯆꯥꯅꯨꯄꯥ ꯑꯃ ꯂꯩꯔꯝꯃꯤ꯫ ꯇꯣꯂꯦꯟ ꯇꯣꯝꯄꯣꯛꯀꯤ ꯃꯤꯡꯁꯤ ꯑꯁꯝꯕꯤꯗ ꯃꯤꯌꯥꯝꯅ ꯇꯣꯇꯣ ꯍꯥꯏꯅ ꯀꯧꯅꯩ꯫ ꯃꯈꯣꯏꯒꯤ ꯏꯃꯨꯡꯒꯤ ꯃꯤꯑꯣꯏ ꯑꯍꯨꯝꯃꯛ ꯁꯨꯕ ꯅꯣꯝꯕ ꯈꯛ ꯄꯣꯊꯥꯗꯦ꯫ ꯑꯗꯨꯕꯨ ꯃꯔꯥꯏꯕꯛꯅ ꯍꯥꯏꯒꯗ꯭ꯔꯥ, ꯑꯋꯥꯕꯗ ꯃꯁꯔꯨꯛ ꯑꯣꯏꯔꯝꯃꯤ꯫ ꯅꯣꯡꯃꯇ ꯐꯤꯕꯝ ꯈꯖꯤꯛꯇ ꯐꯒꯠꯂꯛꯏ ꯍꯥꯏꯕ ꯂꯩꯇꯦ꯫ ꯁꯨꯔꯨ ꯅꯣꯝꯂꯨꯕ ꯈꯨꯗꯤꯡꯒꯤ ꯃꯄꯥ ꯏꯆꯨꯝ ꯆꯨꯝꯂꯝꯗꯦ꯫ ꯃꯈꯣꯏ ꯃꯄꯥ ꯃꯆꯥ ꯑꯍꯨꯝꯁꯦ ꯂꯥꯏꯔꯩ ꯅꯪꯉꯤ ꯍꯥꯏꯗꯨꯅ ꯃꯤꯉꯣꯟꯗꯒꯤ ꯍꯨꯔꯥꯟ ꯈꯣꯠꯂꯥꯟꯕꯁꯨ ꯇꯧꯗꯦ, ꯀꯗꯔ ꯐꯥꯗꯔꯁꯨ ꯇꯧꯗꯦ꯫ ꯃꯁꯥꯒꯤ ꯍꯨꯃꯥꯡ ꯃꯟꯇꯅ ꯍꯤꯡꯖꯒꯅꯤ ꯈꯟꯗꯨꯅ ꯍꯤꯡꯖꯔꯝꯃꯤ꯫ ꯃꯈꯣꯏꯒꯤ ꯃꯄꯨꯛꯆꯦꯜ ꯁꯦꯡꯕ, ꯑꯆꯨꯝꯕ ꯆꯠꯄ, ꯑꯣꯏꯗꯕ ꯉꯥꯡꯗꯕ, ꯙꯔꯃ ꯂꯩꯕꯗ ꯂꯩꯀꯥꯏꯒꯤ ꯃꯤꯄꯨꯝ ꯈꯨꯗꯤꯡꯃꯛꯅ ꯅꯨꯡꯁꯤꯕꯤꯔꯝꯃꯤ ꯑꯃꯗꯤ ꯑꯔꯩ ꯂꯩꯇꯁꯨ ꯇꯦꯡꯕꯥꯡꯕꯤꯔꯝꯃꯤ꯫ ꯇꯣꯟꯗꯥꯡꯗꯣ ꯃꯥꯒꯤ ꯅꯨꯄꯤ ꯇꯦꯛꯄꯤꯗꯣ ꯈꯖꯤꯛꯇꯪ ꯆꯥꯎꯕ ꯀꯔꯕꯥꯔ ꯑꯃꯇꯪ ꯇꯧꯍꯜꯂꯒ ꯐꯤꯕꯝ ꯈꯖꯤꯛꯇꯪ ꯐꯒꯠꯄ꯭ꯔꯥ ꯌꯦꯡꯒꯦ ꯈꯟꯗꯨꯅ ꯂꯩꯀꯥꯏ ꯑꯗꯨꯗ ꯂꯩꯕ ꯇꯣꯟꯗꯣꯟ ꯀꯧꯕ ꯏꯅꯥꯛ ꯀꯩꯔꯥꯛ ꯈꯨꯟꯕ ꯅꯨꯄꯥ ꯑꯃꯒꯤ ꯃꯅꯥꯛꯇ ꯂꯥꯛꯇꯨꯅ ꯏꯀꯥꯏ ꯍꯪꯒꯣꯏꯅ, "ꯇꯥꯗ, ꯁꯦꯜ ꯈꯖꯤꯛꯇ ꯄꯤꯕꯤꯌꯨ꯫ ꯅꯆꯟꯅꯨꯄꯤ ꯇꯦꯛꯄꯤꯁꯦ ꯀꯔꯕꯥꯔ ꯃꯆꯥ ꯑꯃꯇꯪ ꯇꯧꯍꯟꯖꯒꯦ꯫" ꯑꯁꯤ ꯍꯥꯏꯅ ꯃꯕꯨꯛꯆꯦꯜ ꯇꯤꯡꯅ ꯍꯥꯏꯖꯔꯝꯃꯤ꯫ ꯇꯣꯟꯗꯣꯟꯗꯣ ꯇꯣꯟꯗꯥꯡꯒꯤ ꯃꯕꯨꯛꯆꯦꯜ ꯁꯦꯡꯕ, ꯁꯨꯕ ꯅꯣꯝꯕ ꯀꯟꯕꯗꯨ ꯈꯪꯕꯅꯤꯅ ꯀꯔꯤꯁꯨ ꯆꯤꯡꯅꯗ ꯁꯦꯜ ꯈꯔ ꯄꯤꯔꯒ ꯍꯔꯥꯎ ꯍꯔꯥꯎꯅ ꯑꯁꯨꯝꯅ ꯍꯥꯏꯔꯛꯏ, "ꯏꯕꯣ, ꯁꯦꯜꯁꯤꯅꯅꯦ ꯏꯕꯦꯝꯃꯗꯣ ꯀꯔꯕꯥꯔ ꯇꯧꯍꯟꯗꯨꯅ ꯅꯔꯥꯏꯕꯛ ꯌꯦꯡꯖꯔꯨꯔꯣ꯫ ꯅꯨꯡꯉꯥꯏ ꯌꯥꯏꯐꯕ ꯑꯣꯏꯌꯨꯀꯣ꯫ ꯑꯗꯨꯒ ꯁꯦꯜ ꯑꯁꯦ ꯅꯪꯅ ꯍꯌꯦꯡ ꯃꯔꯥꯡ ꯀꯥꯏꯅ ꯄꯥꯏꯔꯕ ꯀꯥꯟꯗꯅꯦ, ꯍꯦꯛꯇ ꯁꯤꯡꯂꯛꯎ꯫ ꯃꯊꯣꯏꯒ ꯍꯥꯞꯂꯛꯀꯅꯨ꯫ ꯆꯠꯂꯣ, ꯆꯠꯂꯣ꯫" ꯇꯣꯟꯗꯥꯡꯗꯣ ꯁꯦꯜꯁꯤꯡꯗꯨ ꯄꯨꯔꯒ ꯃꯌꯨꯝꯗ ꯍꯜꯂꯛꯇꯨꯅ ꯏꯅꯥꯛ ꯈꯨꯟꯕ ꯇꯣꯟꯗꯣꯟꯅ ꯍꯔꯥꯎ ꯍꯔꯥꯎꯅ ꯌꯥꯏꯐ ꯃꯪꯒꯣꯜ ꯄꯤꯕꯤꯔꯛꯄꯁꯤꯡꯗꯣ ꯃꯥꯒꯤ ꯅꯨꯄꯤꯗ ꯇꯝꯗꯨꯅ ꯁꯦꯜꯁꯤꯡꯗꯨ ꯄꯤꯁꯜꯂꯝꯃꯤ꯫ ꯃꯗꯨꯗꯒꯤꯗꯤ ꯀꯔꯤ ꯇꯧꯔꯒ ꯀꯥꯟꯅꯒꯗꯒꯦ ꯍꯥꯏꯅ ꯃꯇꯩ ꯃꯅꯥꯎ ꯋꯥ ꯇꯥꯅꯔꯝꯃꯤ꯫ ꯅꯨꯄꯤꯒꯤ ꯁꯤꯟꯐꯝꯁꯨ ꯑꯣꯏꯕ ꯀꯩꯊꯦꯜꯗꯒꯤ ꯂꯁꯤꯡ ꯂꯩꯔꯒ ꯃꯣꯏꯊꯥꯞ ꯅꯥꯏꯗꯨꯅ ꯂꯪ ꯆꯤꯡꯂꯒ ꯍꯧꯒꯠꯄ ꯌꯥꯕ꯭ꯔꯥ ꯌꯦꯡꯒꯦ ꯍꯥꯏꯗꯨꯅ ꯇꯦꯛꯄꯤꯅ ꯍꯥꯏꯔꯦ꯫ ꯇꯦꯛꯄꯤꯅ ꯍꯥꯏꯕꯗꯣ ꯇꯣꯟꯗꯥꯡꯁꯨ ꯌꯥꯔꯦ꯫ ꯃꯗꯨꯗꯒꯤꯗꯤ ꯑꯐꯕ ꯇꯥꯟꯈꯠꯄꯗꯤ ꯇꯞꯊꯕ ꯐꯠꯇꯦ ꯈꯟꯗꯨꯅ ꯇꯣꯟꯗꯥꯡꯅ ꯄꯤꯕ ꯁꯦꯜꯗꯣ ꯄꯨꯔꯗꯨꯅ ꯁꯅꯥ ꯀꯩꯊꯦꯜꯗ ꯀꯥꯔꯛꯂꯦ꯫ ꯍꯣꯔꯦꯟ ꯂꯪ ꯆꯤꯡꯕꯗ ꯂꯪ ꯈꯔ ꯍꯦꯟꯅ ꯊꯣꯛꯀꯗꯕ ꯑꯐꯕ ꯂꯁꯤꯡ ꯈꯟꯗꯨꯅ ꯂꯁꯤꯡ ꯈꯔ ꯂꯩꯗꯨꯅ ꯊꯨꯝꯃꯣꯛꯇ ꯍꯥꯞꯆꯤꯜꯂꯦ꯫ ꯑꯗꯨꯒ ꯑꯔꯦꯝꯕ ꯁꯦꯜꯁꯤꯡ ꯑꯗꯨꯅ ꯀꯔꯤ ꯑꯃꯠꯇ ꯀꯥꯏꯊꯣꯛ ꯆꯥꯊꯣꯛꯇꯅ ꯆꯔꯩ ꯐꯤ ꯑꯃꯗ ꯆꯦꯠꯅ ꯀꯤꯁꯤꯜꯂꯒ ꯊꯨꯝꯃꯣꯛ ꯃꯊꯛꯇ ꯍꯥꯞꯂꯒ ꯃꯀꯣꯛꯇ ꯀꯣꯛꯊꯣꯡꯅꯔꯗꯨꯅ ꯃꯌꯨꯝ ꯂꯝꯗꯝ ꯃꯥꯏꯀꯩ ꯄꯥꯡꯂꯛꯂꯦ꯫ ꯑꯁꯨꯝ ꯑꯁꯨꯝ ꯂꯥꯛꯄꯅ ꯈ꯭ꯋꯥꯏꯅ ꯀꯤꯂꯤ ꯃꯈꯣꯡ ꯍꯥꯏꯅ ꯈꯪꯅꯕ ꯃꯐꯝ ꯑꯗꯨꯗ ꯍꯦꯛ ꯌꯧꯔꯛꯄꯗ, ꯑꯁꯨꯝ ꯊꯣꯛꯎ ꯍꯥꯏꯗꯨꯅ ꯀꯤꯂꯤ ꯑꯗꯨꯗ ꯇꯣꯡꯂꯝꯕ ꯎꯆꯦꯛ ꯑꯆꯧꯕ ꯑꯃ ꯄꯥꯏꯊꯔꯛꯇꯨꯅ ꯇꯦꯛꯄꯤꯒꯤ ꯊꯨꯝꯃꯣꯛꯇ ꯍꯥꯞꯂꯤꯕ ꯁꯦꯜ ꯃꯌꯣꯝ ꯑꯗꯣ ꯀꯩꯊꯦꯜꯒꯤ ꯉꯥꯃꯣꯛ ꯑꯣꯏꯔꯕꯣꯏ ꯅꯤꯡꯗꯨꯅ ꯇꯥꯞ ꯂꯥꯎꯅ ꯂꯥꯛꯇꯨꯅ ꯄꯥꯏꯈ꯭ꯔꯦ꯫ "ꯏ, ꯀꯔꯤꯅꯣ ꯂꯥꯛꯈ꯭ꯔꯤꯗꯨꯕꯣ?" ꯑꯁꯤ ꯍꯥꯏꯗꯨꯅ ꯌꯦꯡꯂꯨꯕꯗ ꯇꯦꯛꯄꯤꯒꯤ ꯁꯦꯜ ꯍꯥꯞꯄ ꯆꯔꯩ ꯐꯤ ꯃꯌꯣꯝꯗꯣ ꯑꯣꯏꯔꯝꯂꯦ꯫ ꯃꯗꯨꯗꯒꯤꯗꯤ ꯇꯦꯛꯄꯤ ꯊꯋꯥꯏ ꯅꯨꯡꯉꯥꯏꯃꯟꯗꯕꯗꯒꯤ ꯃꯈꯣꯜ ꯊꯣꯛꯅ ꯀꯞꯂꯛꯂꯦ꯫ ꯃꯌꯨꯝꯗ ꯍꯜꯂꯛꯂꯒ ꯃꯆꯥꯅꯨꯄꯥ ꯑꯃꯗꯤ ꯃꯄꯨꯔꯣꯏꯕꯗ ꯊꯣꯛꯈ꯭ꯔꯤꯕ ꯊꯧꯗꯣꯛꯁꯤꯡ ꯑꯗꯨ ꯃꯊ꯭ꯋꯥꯏ ꯋꯥꯅ ꯀꯞꯇꯨꯅ ꯄꯥꯎ ꯇꯝꯂꯝꯃꯤ꯫ ꯑꯣꯟꯊꯣꯛꯄꯒꯤ ꯂꯥꯏꯕꯛ ꯍꯥꯏꯕꯗꯨꯅꯤ꯫ ꯁꯦꯟꯗꯣꯡ ꯈꯔ ꯐꯪꯒꯗ꯭ꯔꯥ ꯍꯥꯏꯗꯨꯅ ꯃꯤꯉꯣꯟꯗꯒꯤ ꯈꯔ ꯄꯨꯔꯨꯕ, ꯈꯔ ꯂꯦꯝꯂꯛꯄ ꯁꯦꯟꯐꯝ ꯑꯗꯣ ꯑꯃꯨꯛ ꯎꯆꯦꯛꯅ ꯆꯦꯟꯈ꯭ꯔꯕ ꯍꯥꯏꯗꯨꯅ ꯇꯣꯟꯗꯥꯡꯗꯣ ꯃꯔꯥꯏꯕꯛꯇ ꯈꯨꯇꯨꯝꯅ ꯁꯨꯖꯩ꯫ ꯁꯦꯟꯗꯣꯡ ꯇꯥꯟꯕ ꯍꯥꯏꯕꯕꯨ ꯁꯦꯂꯦꯞ ꯃꯥꯡꯉꯨ ꯇꯝꯈ꯭ꯔꯕꯣꯏ, ꯀꯅꯥꯗꯁꯨ ꯇꯥꯏꯅꯔꯨꯕ ꯌꯥꯗꯕꯅꯤꯅ ꯂꯥꯛꯈ꯭ꯔꯕꯗꯤ ꯂꯥꯛꯈ꯭ꯔꯦ, ꯀꯔꯤ ꯀꯔꯤꯅꯣ ꯈꯟꯅꯕ ꯍꯥꯏꯕꯗꯨꯅꯤ ꯍꯥꯏꯗꯨꯅ ꯇꯨꯃꯤꯟꯅ ꯂꯩꯅꯔꯦ꯫ ꯃꯕꯨꯛ ꯏꯪꯕ ꯇꯣꯟꯗꯥꯡꯅꯤ꯫ ꯃꯊ꯭ꯋꯥꯏ ꯋꯥꯖꯔꯕꯤ ꯃꯥꯒꯤ ꯅꯨꯄꯤꯕꯨ ꯌꯦꯡꯗꯨꯅ ꯑꯁꯨꯝꯅ ꯍꯥꯏꯖꯔꯛꯏ, "ꯀꯔꯤꯒꯤ ꯅꯕꯨꯛꯅꯤꯡ ꯑꯗꯨꯛ ꯁꯣꯟꯊꯔꯤ? ꯅꯪꯅ ꯂꯥꯛꯍꯟꯈꯤꯕꯗꯤ ꯅꯠꯇꯦꯗꯅ, ꯑꯩꯈꯣꯏꯒꯤ ꯂꯥꯏꯕꯛꯅꯤꯀꯣ꯫ ꯂꯧꯁꯜꯂꯨꯕ ꯈꯔꯗꯨꯅ ꯃꯊꯪ ꯃꯊꯪ ꯁꯨ ꯅꯣꯝꯂꯒꯅꯦ, ꯁꯦꯟꯕꯨꯟꯗꯨ ꯁꯥꯒꯠꯂꯒ ꯁꯤꯡꯗꯣꯛꯅꯕ ꯍꯣꯠꯅꯕ ꯇꯥꯕꯅꯤ꯫" ꯑꯁꯨꯝꯅ ꯃꯍꯥꯛꯀꯤ ꯅꯨꯄꯤꯒꯤ ꯃꯕꯨꯛꯅꯤꯡ ꯑꯗꯨꯕꯨ ꯐꯥꯊꯕꯤꯔꯝꯂꯒ ꯇꯣꯟꯗꯥꯡꯗꯨ ꯇꯣꯟꯗꯣꯟꯒꯤꯗ ꯇꯟꯆꯠ ꯆꯠꯇꯨꯅ ꯊꯣꯛꯈ꯭ꯔꯤꯕ ꯊꯧꯗꯣꯛꯁꯤꯡ ꯑꯗꯨꯒꯤ ꯃꯇꯥꯡꯗ ꯃꯊ꯭ꯋꯥꯏ ꯅꯨꯡꯉꯥꯏꯇꯅ ꯄꯥꯎ ꯇꯝꯖꯔꯝꯃꯤ꯫ ꯇꯣꯟꯗꯥꯡꯅ ꯇꯝꯂꯤꯕꯁꯤꯡ ꯑꯗꯨ ꯑꯆꯨꯝꯕꯅꯤ, ꯇꯧꯁꯤꯟꯅꯕ ꯑꯣꯏꯔꯝꯂꯣꯏ ꯍꯥꯏꯕꯁꯨ ꯏꯅꯥꯛ ꯈꯨꯟꯕ ꯇꯣꯟꯗꯣꯟꯅ ꯈꯪꯂꯗꯨꯅ ꯃꯊꯃꯣꯏ ꯆꯥꯎꯊꯣꯛꯅ ꯍꯥꯏꯔꯛꯏ, "ꯑꯣꯟꯊꯣꯛꯄ ꯅꯔꯥꯏꯕꯛ ꯍꯥꯏꯕꯗꯨꯅꯤ ꯏꯕꯣ, ꯅꯪꯒꯤ ꯂꯥꯏꯕꯛꯁꯦ꯫ ꯐꯔꯦ, ꯂꯥꯛꯈ꯭ꯔꯕꯗꯤ ꯂꯥꯛꯈ꯭ꯔꯦꯗꯅ꯫ ꯂꯥꯏꯗ ꯇꯥꯏꯅꯔꯨꯕ ꯅꯠꯇꯅ ꯀꯅꯥꯗ ꯇꯥꯏꯅꯔꯨꯅꯤ? ꯃꯥꯡꯖꯈ꯭ꯔꯁꯅꯨ꯫ ꯍꯣꯠꯅꯕꯗꯤ ꯂꯦꯞꯀꯅꯨ꯫ ꯍꯣꯠꯅꯕꯕꯨ ꯀꯜꯂꯕꯗꯤꯅꯦ, ꯍꯣꯠꯅꯕꯒꯤ ꯃꯍꯩ ꯁꯣꯏꯗꯅ ꯐꯪꯒꯅꯤꯀꯣ꯫ ꯂꯥꯏꯕꯛꯇ ꯇꯝꯕꯅ ꯍꯦꯛꯇ ꯅꯨꯡꯉꯥꯏꯒꯗꯕ ꯉꯥꯛꯇ ꯅꯠꯇꯦ꯫ ꯍꯣꯠꯅꯕ ꯀꯟꯕ ꯍꯥꯏꯕꯁꯦ ꯅꯨꯡꯉꯥꯏꯅꯅꯕꯒꯤ ꯂꯝꯕꯤꯅꯤ꯫ ꯁꯨ ꯅꯣꯝꯕꯅ ꯂꯥꯏꯕꯛꯇ ꯇꯝꯂꯛꯄꯕꯨ ꯃꯥꯏꯊꯤꯕ ꯄꯤꯌꯨꯀꯣ꯫ ꯆꯠꯂꯣ, ꯆꯠꯂꯣ ꯏꯕꯣ, ꯃꯥꯡꯈ꯭ꯔꯕ ꯁꯦꯜꯁꯤꯡ ꯑꯗꯨꯒꯤꯗꯃꯛꯇ ꯅꯪꯅꯦ ꯀꯔꯤꯁꯨ ꯈꯜꯂꯨꯔꯅꯨꯀꯣ꯫ ꯃꯥꯡꯈ꯭ꯔꯤꯕ ꯁꯦꯜꯁꯤꯡ ꯑꯗꯣ ꯑꯩꯅ ꯊꯃꯣꯏ ꯁꯦꯡꯅ ꯀꯣꯛꯄꯤꯔꯕꯅꯤ꯫" ꯄꯨꯛꯆꯦꯜ ꯆꯥꯎꯕ ꯇꯣꯟꯗꯣꯟꯒꯤ ꯋꯥꯍꯩꯗꯨ ꯇꯥꯕꯗ ꯂꯥꯏꯔꯕ ꯇꯣꯟꯗꯥꯡꯗꯨ ꯄꯦꯜꯂꯗꯨꯅ ꯇꯣꯟꯗꯣꯟꯒꯤ ꯃꯈꯣꯡ ꯁꯣꯛꯅ ꯈꯨꯔꯨꯝꯂꯝꯃꯤ꯫ ꯑꯗꯨꯒ ꯑꯁꯨꯝꯅ ꯍꯥꯏꯔꯛꯏ, "ꯏꯁꯣꯔꯒꯨꯝꯂꯕ ꯅꯍꯥꯛꯀꯤ ꯊꯧꯖꯥꯜꯗꯒꯤ ꯅꯨꯡꯉꯥꯏ ꯌꯥꯏꯐꯕ ꯍꯥꯏꯕꯗꯣ ꯑꯃꯨꯛꯇ ꯑꯣꯏꯖꯒꯦꯀꯣ꯫" ꯑꯁꯤ ꯍꯥꯏꯔꯝꯂꯒ ꯇꯣꯟꯗꯥꯡ ꯃꯌꯨꯝꯗ ꯍꯜꯂꯛꯂꯦ꯫ ꯑꯁꯨꯝꯅ ꯃꯄꯥ ꯃꯆꯥ ꯍꯥꯟꯅꯗꯒꯤ ꯍꯦꯟꯅ ꯀꯟꯅ ꯊꯕꯛ ꯁꯨ ꯅꯣꯝꯂꯝꯃꯤ꯫ ꯃꯃꯥꯅ ꯑꯍꯤꯡ ꯅꯨꯡꯊꯤꯜ ꯄꯣꯊꯥꯗꯅ ꯂꯪ ꯆꯤꯡꯏ, ꯃꯣꯏꯊꯥꯞ ꯅꯥꯏ, ꯀꯩꯊꯦꯜꯗ ꯌꯣꯜꯂꯤ, ꯆꯥꯅ ꯊꯛꯅꯕꯒꯤꯗꯃꯛ ꯈꯔ ꯀꯥꯏꯊꯣꯛꯏ, ꯁꯦꯂꯦꯞ ꯃꯥꯡꯍꯟꯗꯦ, ꯁꯦꯟꯗꯣꯡꯁꯤꯡꯗꯨ ꯈꯔ ꯈꯔ ꯇꯨꯡꯁꯤꯜꯂꯤ꯫ ꯈꯔ ꯈꯔ ꯇꯨꯡꯁꯤꯜꯂꯒ ꯎꯆꯦꯛꯅ ꯂꯥꯛꯈ꯭ꯔꯤꯕ ꯁꯦꯟꯐꯝꯗꯣ ꯁꯥꯒꯠꯅꯅꯕ ꯀꯟꯅ ꯍꯣꯠꯅꯖꯩ꯫ ꯑꯁꯨꯝꯅ ꯇꯦꯛꯄꯤꯅ ꯋꯥꯅ ꯃꯣꯏꯊꯥꯞ ꯅꯥꯏꯗꯨꯅ ꯐꯪꯂꯛꯄ ꯁꯦꯟꯗꯣꯡ ꯈꯔ ꯈꯔꯗꯣ ꯇꯨꯡꯁꯤꯟꯕꯗꯒꯤ ꯃꯥꯡꯈ꯭ꯔꯤꯕ ꯁꯦꯜꯁꯤꯡ ꯑꯗꯣ ꯁꯨꯔꯕꯒꯤ ꯃꯇꯨꯡꯗ ꯈꯔ ꯈꯔꯁꯨ ꯍꯦꯟꯗꯣꯛꯅ ꯂꯦꯝꯂꯝꯃꯤ꯫ ꯅꯣꯡꯃ ꯅꯨꯃꯤꯗꯥꯡꯒꯤ ꯆꯥꯛ ꯏꯁꯤꯡ ꯇꯣꯛꯅꯔꯕ ꯃꯇꯨꯡꯗ ꯉꯥꯏꯍꯥꯛ ꯄꯣꯊꯥꯕ ꯑꯣꯏꯅ ꯃꯇꯩ ꯃꯅꯥꯎꯗꯨ ꯇꯣꯟꯗꯣꯟꯗꯒꯤ ꯄꯨꯔꯨꯕ ꯁꯦꯟꯐꯝꯁꯤꯡꯗꯣ ꯁꯨꯔꯕꯗꯤ ꯄꯤꯊꯣꯛꯂꯨꯔꯁꯤ, ꯍꯌꯦꯡ ꯃꯇꯨꯡꯗ ꯑꯃꯨꯛ ꯍꯥꯏꯔꯨꯕꯗ ꯍꯔꯥꯎ ꯍꯔꯥꯎ ꯄꯤꯔꯛꯅꯕ ꯍꯥꯏꯗꯨꯅ ꯋꯥꯔꯤ ꯁꯥꯟꯅꯔꯝꯃꯤ꯫ ꯃꯇꯩ ꯃꯅꯥꯎꯗꯣ ꯃꯣꯠ ꯑꯃꯠꯇ ꯑꯣꯏꯅ ꯌꯥꯅꯔꯗꯨꯅ ꯇꯣꯟꯗꯣꯟꯅ ꯀꯣꯛꯄꯤꯈ꯭ꯔꯕ ꯁꯦꯜꯁꯤꯡꯗꯨꯁꯨ ꯌꯥꯎꯅ ꯇꯣꯟꯗꯥꯡꯅ ꯄꯨꯔꯨꯕ ꯁꯦꯟꯐꯝꯁꯤꯡ ꯑꯗꯣ ꯊꯤꯗꯣꯛꯇꯨꯅ ꯐꯤ ꯑꯃꯗ ꯆꯦꯠꯅ ꯄꯨꯟꯁꯤꯜꯂꯦ꯫ ꯑꯗꯨꯒ ꯍꯌꯦꯡ ꯑꯌꯨꯛ ꯉꯟꯇꯥ ꯃꯤꯅ ꯊꯕꯛ ꯏꯪꯈꯥꯡ ꯆꯠꯅꯗ꯭ꯔꯤꯉꯩꯗ ꯁꯤꯡꯗꯣꯛꯂꯨꯅꯕ ꯊꯝꯖꯤꯜꯂꯨ ꯍꯥꯏꯗꯨꯅ ꯁꯤꯟꯅꯔꯝꯂꯒ ꯇꯣꯟꯗꯥꯡꯗꯣ ꯐꯃꯨꯡꯗ ꯀꯥꯈꯠꯈ꯭ꯔꯦ꯫ ꯇꯨꯝꯊꯈ꯭ꯔꯦ꯫ ꯃꯄꯥ ꯃꯆꯥ ꯃꯈꯣꯏ ꯑꯍꯨꯝꯅ ꯆꯥꯔꯝ ꯊꯛꯂꯝꯕꯒꯤ ꯆꯈꯥꯏ ꯈꯣꯠꯈꯥꯏꯔꯝꯕꯗꯨ ꯂꯣꯏꯁꯤꯜꯂꯒ ꯀꯣꯟꯅ ꯊꯝꯖꯤꯜꯂꯒꯦ ꯍꯥꯏꯗꯨꯅ ꯁꯦꯜ ꯃꯌꯣꯝꯗꯣ ꯆꯥꯛꯁꯪꯒꯤ ꯊꯣꯂꯥ ꯃꯊꯛꯇ ꯊꯅꯝꯂꯒ ꯀꯣꯜ ꯂꯤꯛ ꯐꯦꯡꯗꯣꯛꯄ ꯊꯣꯛꯂꯝꯃꯤ꯫ ꯌꯨꯝꯒꯤ ꯃꯀꯨꯞ ꯃꯇꯥ ꯑꯃꯗꯤ ꯀꯣꯜ ꯂꯤꯛ ꯐꯦꯡꯗꯣꯛꯄ ꯂꯣꯏꯔꯗꯨꯅ ꯃꯁꯥꯗꯨ ꯋꯥꯃꯟꯕꯗꯒꯤ ꯇꯨꯝꯅꯤꯡꯂꯛꯇꯨꯅ ꯇꯦꯛꯄꯤꯗꯣ ꯉꯁꯥꯏ ꯃꯥꯅ ꯆꯥꯛꯁꯪꯒꯤ ꯊꯣꯂꯥ ꯃꯊꯛꯇ ꯊꯝꯂꯝꯕ ꯁꯦꯜ ꯃꯌꯣꯝꯗꯣ ꯂꯧꯁꯤꯟꯕ ꯀꯥꯎꯔꯗꯨꯅ ꯇꯦꯛꯄꯤꯁꯨ ꯇꯨꯝꯕ ꯆꯪꯈ꯭ꯔꯦ꯫ ꯑꯣꯟꯊꯣꯛꯄ ꯍꯥꯏꯕꯗꯨꯅꯤ꯫ ꯑꯍꯤꯡꯗꯨꯗ ꯎꯆꯤ ꯑꯃꯅ ꯃꯆꯤꯟꯖꯥꯛ ꯊꯤꯕ ꯂꯥꯛꯄꯗ ꯇꯦꯛꯄꯤꯅ ꯋꯥꯅ ꯇꯨꯡꯁꯤꯟꯖꯕ ꯁꯦꯜ ꯃꯌꯣꯝ ꯑꯗꯣ ꯑꯆꯥꯄꯣꯠ ꯑꯣꯏꯔꯕꯣꯏ ꯅꯤꯡꯗꯨꯅ ꯎꯆꯤꯗꯨꯅ ꯆꯦꯟꯗꯨꯅ ꯄꯨꯕꯤꯈ꯭ꯔꯦ꯫ ꯃꯍꯧꯁꯥꯅ ꯅꯨꯄꯤ ꯍꯥꯏꯕꯁꯦ ꯄꯣꯠ ꯊꯝꯐꯝꯁꯦ ꯀꯌꯥ ꯈꯪꯒꯟꯗꯦ꯫ ꯐꯤꯔꯩꯗ ꯐꯅꯦꯛ ꯐꯤꯔꯣꯜ ꯃꯔꯛꯇ ꯀꯔꯤꯒꯨꯝꯕ ꯄꯣꯠꯁꯛ ꯑꯃꯒꯤ ꯃꯈꯥꯗ ꯍꯦꯛꯇ ꯌꯦꯞꯁꯤꯜꯂꯤ꯫ ꯃꯁꯦ ꯅꯨꯄꯤ ꯈꯨꯗꯤꯡꯃꯛꯀꯤ ꯑꯣꯏꯔꯝꯗꯕ ꯌꯥꯏ꯫ ꯅꯣꯡꯉꯥꯜꯂꯗꯨꯅ ꯑꯌꯨꯛꯀꯤ ꯍꯛꯆꯥꯡ ꯁꯦꯡꯗꯣꯛꯄ ꯂꯣꯏꯔꯗꯨꯅ ꯇꯣꯟꯗꯥꯡꯅ ꯇꯦꯛꯄꯤꯗꯨ ꯇꯣꯟꯗꯣꯟꯗꯒꯤ ꯄꯨꯔꯨꯕ ꯁꯦꯜꯁꯤꯡ ꯑꯗꯣ ꯁꯤꯡꯗꯣꯛꯂꯨꯔꯒꯦ ꯍꯥꯏꯔꯛꯂꯦ꯫ ꯇꯦꯛꯄꯤꯅꯁꯨ, "ꯁꯤꯡꯗꯣꯛꯄꯤꯔꯨꯔꯣ, ꯍꯌꯦꯡ ꯑꯋꯥ ꯑꯅꯥ ꯇꯥꯔꯕ ꯃꯇꯝꯗ ꯍꯪꯅꯅꯕ"꯫ ꯑꯁꯤ ꯍꯥꯏꯗꯨꯅ ꯇꯦꯛꯄꯤꯅ ꯁꯦꯜꯁꯤꯡꯗꯣ ꯂꯧꯒꯦ ꯍꯥꯏꯗꯨꯅ ꯆꯠꯂꯨꯕ ꯃꯇꯝꯗ ꯁꯦꯜ ꯀꯤꯕ ꯐꯤꯗꯣ ꯂꯩꯔꯝꯗ꯭ꯔꯦ꯫ ꯇꯦꯛꯄꯤ ꯀꯣꯛꯆꯥꯎꯕꯤ ꯀꯥꯈ꯭ꯔꯦ꯫ ꯇꯦꯛꯄꯤꯗꯣ ꯀꯞꯅ ꯀꯞꯅ ꯏꯁꯣꯔꯕꯨ ꯋꯥꯔꯧꯗꯨꯅ ꯃꯥꯒꯤ ꯃꯄꯨꯔꯣꯏꯕꯗ ꯑꯁꯨꯝꯅ ꯇꯝꯂꯝꯃꯤ, "ꯅꯤꯄꯥ, ꯉꯔꯥꯡꯒꯤ ꯁꯦꯜ ꯃꯌꯣꯝꯗ ꯆꯥꯛꯈꯨꯝꯒꯤ ꯊꯣꯂꯥ ꯃꯊꯛꯁꯤꯗ ꯊꯝꯂꯝꯕꯅꯤ꯫ ꯎꯆꯤꯅ ꯆꯦꯟꯈ꯭ꯔꯕ ꯃꯥꯜꯂꯦ, ꯂꯩꯔꯝꯗ꯭ꯔꯦ꯫ ꯀꯝꯗꯧꯅꯤ ꯇꯧꯔꯤꯁꯤꯗꯤ?" ꯍꯟꯗꯛꯇꯤ ꯇꯣꯟꯗꯥꯡꯗꯣ ꯏꯁꯣꯔꯕꯨ ꯁꯤꯡꯅꯔꯛꯂꯤ꯫ ꯑꯣꯟꯊꯣꯛꯅ ꯋꯥꯅ ꯆꯥꯅꯤꯡ ꯊꯛꯅꯤꯡꯕ ꯀꯌꯥ ꯆꯥꯗ ꯊꯛꯇꯕ ꯃꯈꯩ ꯃꯌꯥ ꯀ꯭ꯔꯛ ꯀ꯭ꯔꯛ ꯆꯤꯛꯇꯨꯅ ꯃꯤꯒꯤ ꯁꯦꯜꯗꯨꯗꯗꯤ ꯁꯤꯡꯗꯣꯛꯈꯤꯅꯕ ꯍꯥꯏꯗꯨꯅ ꯋꯥꯅ ꯇꯨꯡꯁꯤꯟꯖꯔꯛꯄ ꯁꯦꯜꯗꯣ ꯏꯔꯥꯏ ꯂꯥꯏꯅ ꯃꯥꯡꯈꯤꯕ ꯑꯗꯨꯗꯗꯤ ꯇꯣꯟꯗꯥꯡꯗꯣ ꯃꯈꯣꯜ ꯍꯦꯛ ꯊꯣꯛꯅ ꯀꯞꯊꯣꯔꯛꯂꯦꯗꯣ꯫ ꯃꯄꯣꯠ ꯆꯦꯛꯁꯤꯟꯗꯕꯗꯒꯤ ꯃꯥꯒꯤ ꯅꯨꯄꯤꯕꯨꯗꯤ ꯈꯔ ꯁꯥꯎꯅꯤꯡꯈꯤ꯫ ꯇꯧꯕꯕꯨꯗꯤ ꯑꯩꯒꯤ ꯂꯥꯏꯕꯛꯇ ꯑꯣꯏꯌꯨ ꯇꯝꯂꯝꯗ꯭ꯔꯕꯗꯤ ꯐꯅ ꯌꯥꯝꯅ ꯆꯦꯛꯁꯤꯜꯂꯕꯁꯨ ꯑꯗꯨꯝ ꯃꯥꯡꯈꯤꯒꯅꯤ꯫ ꯗꯥꯎꯅꯕꯨ ꯃꯌꯥꯗ꯭ꯔꯕꯗꯤ ꯈꯣꯡꯌꯥꯗꯒꯤ ꯄꯛꯄ ꯅꯨꯡꯀꯨꯞꯅ ꯍꯥꯏꯒꯠꯂꯛꯇꯨꯅ ꯃꯤꯠꯇ ꯆꯪꯈꯤꯗꯨꯅ ꯃꯤꯠ ꯇꯥꯡꯉꯤ ꯍꯥꯏꯅꯕꯗꯨꯅꯤ꯫ ꯄꯟꯊꯗꯅ ꯇꯣꯟꯗꯥꯡ ꯇꯣꯟꯗꯣꯟꯒꯤ ꯃꯅꯥꯛꯇ ꯂꯥꯛꯇꯨꯅ ꯍꯤꯛ ꯍꯤꯛ ꯂꯥꯎꯅ ꯃꯊꯃꯣꯏ ꯁꯣꯛꯅ ꯊꯣꯛꯈ꯭ꯔꯤꯕ ꯊꯧꯗꯣꯛꯁꯤꯡ ꯑꯗꯨꯒꯤ ꯋꯥꯔꯤ ꯄꯨꯝꯕ ꯃꯆꯥ ꯈꯥꯏꯅ ꯇꯝꯂꯝꯃꯤ꯫ ꯇꯣꯟꯗꯥꯡꯒꯤ ꯊꯃꯣꯏ ꯁꯣꯛꯄ ꯄꯥꯎꯗꯝ ꯑꯗꯨꯗ ꯀꯞꯀꯟꯗ꯭ꯔꯕ ꯇꯣꯟꯗꯣꯟꯗꯣ ꯃꯃꯤꯠꯇ ꯃꯄꯤ ꯇꯥꯔꯛꯂꯦ꯫ ꯇꯣꯟꯗꯥꯡꯕꯨ ꯊꯦꯝꯕꯒꯨꯝꯅ ꯑꯁꯨꯝꯅ ꯍꯥꯏꯔꯛꯏ, "ꯏꯕꯣ, ꯅꯪꯒꯤ ꯅꯔꯥꯏꯕꯛꯁꯦ ꯑꯣꯟꯊꯣꯛꯅ ꯊꯤꯈ꯭ꯔꯦꯗꯀꯣ꯫ ꯅꯄꯨꯟꯁꯤ ꯆꯨꯞꯄ ꯅꯔꯥꯏꯕꯛ ꯊꯤꯗꯨꯅ ꯂꯩꯕ ꯍꯧꯅꯗꯦ꯫ ꯍꯣꯠꯅꯕꯇ ꯂꯦꯞꯀꯅꯨ꯫ ꯑꯩꯉꯣꯟꯗꯒꯤ ꯂꯧꯈꯤꯕ ꯁꯦꯜꯁꯤꯡꯗꯣ ꯄꯨꯂꯞ ꯀꯣꯛꯄꯤꯔꯕꯅꯤꯀꯣ꯫ ꯑꯩꯒꯤ ꯁꯦꯟꯗꯣꯟꯒꯤꯗꯃꯛꯇ ꯀꯔꯤꯃꯠꯇ ꯋꯥꯔꯨꯔꯒꯅꯨ꯫" ꯍꯟꯗꯛꯃꯨꯛꯇꯤ ꯏꯅꯥꯛ ꯈꯨꯟꯕ ꯇꯣꯟꯗꯣꯟꯅ ꯂꯥꯏꯔꯕ ꯇꯣꯟꯗꯥꯡꯗ ꯁꯦꯜ ꯑꯣꯏꯅ ꯄꯤꯗ꯭ꯔꯦ꯫ ꯃꯟꯗꯤ ꯈꯔ ꯃꯜꯂꯕ, ꯁꯤꯖꯤꯟꯅꯕꯗꯤ ꯌꯥꯔꯤꯕ ꯅꯨꯄꯥ ꯏꯟ ꯑꯃꯒ ꯏꯪꯈꯣꯜꯗ ꯍꯨꯟꯅꯅꯕ ꯃꯔꯨ ꯃꯔꯥꯡ ꯈꯔꯒ ꯄꯤꯔꯒ ꯍꯥꯏꯔꯛꯏ, "ꯏꯕꯣ, ꯅꯪꯉꯣꯟꯗ ꯁꯦꯜ ꯑꯣꯏꯅ ꯄꯤꯕꯁꯦ ꯅꯪꯒ ꯆꯥꯟꯅꯗ꯭ꯔꯦ꯫ ꯏꯟ ꯑꯁꯤ ꯍꯨꯟꯗꯨꯅꯅꯦ ꯉꯥ ꯐꯥꯔꯒ ꯑꯃꯨꯛ ꯌꯦꯡꯉꯨ꯫ ꯑꯗꯨꯒ ꯏꯕꯦꯝꯃꯗꯨꯅꯅꯦ ꯅꯆꯥꯅꯨꯄꯥꯒ ꯂꯣꯏꯅꯔꯒ ꯃꯔꯨ ꯃꯔꯥꯡꯁꯤꯡꯁꯦ ꯍꯨꯟꯗꯨꯅ ꯏꯪꯈꯣꯜ ꯀꯣꯏꯔꯒ ꯅꯔꯥꯏꯕꯛ ꯆꯥꯟꯅꯕ꯭ꯔꯥ ꯍꯥꯏꯕꯗꯨ ꯌꯦꯡꯉꯨꯔꯣ꯫ ꯏꯟ ꯑꯁꯤꯗꯤ ꯎꯆꯤꯅ ꯆꯦꯟꯕ ꯉꯝꯂꯔꯣꯏꯗꯅ, ꯎꯆꯦꯛꯅꯁꯨ ꯂꯥꯛꯄ ꯉꯝꯂꯔꯣꯏ꯫ ꯆꯠꯂꯣꯕꯣ, ꯅꯔꯥꯏꯕꯛ ꯌꯦꯡꯖꯔꯨꯔꯣ꯫ ꯑꯗꯨꯒꯅꯦ, ꯑꯋꯥ ꯑꯅꯥ ꯇꯥꯔꯕ, ꯁꯦꯜꯒꯤ ꯃꯊꯧ ꯂꯥꯛꯂꯕꯗꯤ ꯑꯩꯒꯤꯗ ꯍꯦꯛꯇ ꯂꯥꯛꯎꯀꯣ꯫" ꯏꯅꯥꯛ ꯈꯨꯟꯕꯒꯤ ꯋꯥꯐꯝ ꯑꯗꯨꯗ ꯂꯥꯏꯔꯕ ꯇꯣꯟꯗꯥꯡꯗꯨ ꯌꯥꯔꯗꯨꯅ ꯏꯟ ꯑꯃꯗꯤ ꯃꯔꯨ ꯃꯔꯥꯡꯁꯤꯡ ꯑꯗꯨ ꯄꯨꯔꯗꯨꯅ ꯃꯌꯨꯝꯗ ꯍꯜꯂꯛꯇꯨꯅ ꯃꯥꯒꯤ ꯅꯨꯄꯤꯗ ꯍꯥꯏꯔꯛꯈꯤꯕ ꯋꯥꯐꯝꯁꯤꯡ ꯑꯗꯨ ꯄꯥꯎ ꯇꯝꯂꯔꯦ꯫